ꯍꯥꯏ ꯃꯌꯥꯝ꯫ ꯉꯁꯤꯁꯦ ꯑꯩꯈꯣꯏ ꯏꯆꯥꯅꯨꯄꯤ ꯃꯌꯥꯝ ꯑꯃ ꯂꯥꯛꯑꯦꯀꯣ, ꯃꯅꯦꯒꯤ ꯃꯅꯥꯛꯇ ꯍꯩ ꯆꯥꯅꯦꯅ꯫ ꯁꯣꯝꯗꯁꯨ ꯏꯁꯨ ꯊꯣꯏꯕꯤ ꯑꯃ꯫ ꯍꯥꯏ ꯑꯕꯦꯝꯃ꯫ ꯁꯣꯝꯗꯁꯨ ꯏꯁꯨ ꯅꯨꯄꯥ ꯑꯃꯁꯨ ꯂꯩꯔꯦꯀꯣ꯫ ꯁꯤꯗ ꯏꯄ꯭ꯋꯥ ꯅꯨꯄꯥ ꯑꯃꯁꯨ ꯂꯩꯔꯦ꯫ ꯑꯗ ꯃꯣꯏꯁꯦ ꯁꯦꯁ, ꯃꯁꯛꯀ ꯁꯠ ꯂꯩꯁꯥꯕꯤ꯫ ꯑꯕꯦꯝꯃ ꯍꯣꯏ ꯆꯥꯕꯗꯣ ꯀꯃꯥꯏꯅ ꯇꯧꯒꯦ ꯃꯍꯥꯎꯗꯣ? ꯅꯦꯅꯦꯗꯣ ꯈꯤꯇꯪ ꯍꯥꯎꯕ꯭ꯔꯥ ꯊꯣꯏꯕꯤ? ꯀꯩꯅ ꯍꯦꯟꯅ ꯍꯥꯎꯒꯦ ꯅꯪ ꯉꯁꯥꯏ ꯆꯥꯔꯛꯄꯗꯨꯗ? ꯂꯣꯏꯅ꯫ ꯂꯣꯏꯅ? Thank you. ꯑꯕꯦꯝꯃꯗꯤ ꯀꯩꯅ ꯍꯦꯟꯅ ꯍꯥꯎꯒꯦ? ꯀꯤꯍꯣꯝ꯫ ꯍꯥꯎꯋꯦ ꯑꯗꯨꯝ꯫ ꯁꯦ, ꯃꯧꯄ꯭ꯋꯥꯗ ꯑꯝꯇ ꯍꯪꯈꯤꯁꯦ ꯁꯣꯝꯗ꯫ ꯑꯕꯨꯡꯉꯣꯗꯤ ꯀꯩꯅ ꯍꯦꯟꯅ ꯍꯥꯎꯒꯦ ꯉꯁꯥꯏ? ꯂꯣꯏ ꯍꯥꯎꯋꯦ, ꯑꯗꯨꯝ ꯃꯪꯒꯦꯁꯤꯅ ꯈꯔ ꯌꯥꯛꯑꯦ, ꯈꯔ ꯍꯥꯎ, ꯌꯥꯛꯄꯁꯤꯅ ꯍꯥꯎꯋꯦ꯫ ꯈꯔ ꯌꯥꯛꯄꯁꯤꯅ ꯍꯥꯎꯋꯦ꯫ ꯑꯗꯣ ꯀꯩ ꯂꯝꯗꯒꯤ ꯑꯣꯏꯗꯣꯏꯅꯣ ꯑꯕꯨꯡꯉꯣꯁꯦ? ꯃꯌꯥꯡ ꯏꯝꯐꯥꯜꯗꯒꯤ꯫ ꯃꯌꯥꯡ ꯏꯝꯐꯥꯜꯗꯒꯤ? ꯑꯣ, ꯃꯆꯦꯒꯤꯁꯤ ꯅꯪ ꯐꯣꯟꯗ ꯎꯕꯩꯔꯕ? ꯐꯣꯟꯗ ꯎꯕꯩꯅꯦ꯫ ꯑꯣ꯫ ꯑꯗꯣ ꯐꯣꯟ ꯀꯟꯇꯦꯛꯇꯤ ꯐꯥꯎꯔ ꯍꯪꯉ ꯍꯪꯉ ꯆꯪꯉꯛꯏꯅꯦ꯫ ꯑꯣ, thank you. ꯐꯔꯦ, ꯐꯔꯦ, ꯆꯥꯊꯣꯛꯑꯣꯀꯣ ꯑꯗꯨꯗꯤ꯫ ꯆꯥꯔꯣ, ꯆꯥꯔꯣ꯫